ꯄ꯭ꯔꯤꯊꯤꯕꯤꯒꯤ ꯑꯣꯏꯅ ꯄꯥꯡꯊꯣꯛꯄ ꯁꯤꯡꯊꯥꯅꯕ ꯌꯥꯕ ꯒꯦꯝꯁ ꯆꯦꯝꯄꯤꯌꯟꯁꯤꯞ ꯀꯌꯥ ꯂꯩ꯫ ꯐꯨꯠꯕꯣꯜꯒꯤ ꯑꯣꯏꯅ ꯋꯥꯔꯜꯗ ꯀꯞ ꯃꯃꯤꯡ ꯌꯥꯝꯅ ꯆꯠꯄ ꯆꯦꯝꯄꯤꯌꯟꯁꯤꯞꯅꯤ꯫ ꯇꯣꯉꯥꯟ ꯇꯣꯉꯥꯟꯕ ꯃꯁꯥꯟꯅꯁꯤꯡ ꯑꯣꯏꯕ ꯈ꯭ꯋꯥꯏꯗꯒꯤ ꯆꯥꯎꯕ ꯀꯝꯄꯤꯇꯤꯁꯟꯅ ꯑꯣꯂꯤꯝꯄꯤꯛ ꯒꯦꯝꯁꯅ ꯑꯣꯏꯔꯤ꯫ ꯑꯦꯁꯤꯌꯥꯒꯤ ꯇꯣꯉꯥꯟ ꯇꯣꯉꯥꯟꯕ ꯂꯩꯕꯥꯛꯁꯤꯡꯅ ꯁꯔꯨꯛ ꯌꯥꯕ ꯑꯦꯁꯤꯌꯟ ꯒꯦꯝꯁꯁꯨ ꯑꯦꯁꯤꯌꯥꯒꯤ ꯑꯣꯏꯅ ꯌꯥꯝꯅ ꯃꯃꯤꯡ ꯆꯠꯄ, ꯌꯥꯝꯅ ꯃꯔꯨ ꯑꯣꯏꯕ ꯒꯦꯝꯁꯅꯤ꯫ ꯑꯣꯂꯤꯝꯄꯤꯛ ꯒꯦꯝꯁ, ꯑꯦꯁꯤꯌꯟ ꯒꯦꯝꯁꯀꯨꯝꯅ ꯀꯃꯟꯋꯦꯜꯊ ꯒꯦꯝꯁꯁꯨ ꯌꯥꯝꯅ ꯃꯃꯤꯡ ꯂꯩꯕ ꯑꯆꯧꯕ ꯒꯦꯝꯁ ꯑꯣꯏꯗꯨꯅ ꯂꯥꯛꯂꯤ꯫ ꯒꯦꯝꯁ ꯑꯁꯤ ꯃꯇꯝ ꯑꯃꯗ ꯕ꯭ꯔꯤꯇꯤꯁꯅ ꯂꯣꯏ ꯆꯟꯕ ꯂꯩꯕꯥꯛꯁꯤꯡ ꯌꯥꯎꯅ ꯀꯃꯟꯋꯦꯜꯊ ꯅꯦꯁꯟꯁꯀꯤ ꯃꯦꯝꯕꯔ ꯑꯣꯏꯕ ꯂꯩꯕꯥꯛꯁꯤꯡꯒꯤ ꯑꯣꯏꯅ ꯆꯍꯤ 4-4 ꯈꯨꯗꯤꯡꯒꯤ ꯄꯥꯡꯊꯣꯛꯄ ꯒꯦꯝꯁꯅꯤ꯫ ꯒꯦꯝꯁ ꯑꯁꯤ ꯀꯃꯟꯋꯦꯜꯊ ꯀꯟꯇ꯭ꯔꯤ, ꯀꯃꯟꯋꯦꯜꯊ ꯇꯦꯔꯤꯇꯣꯔꯤꯁꯤꯡꯒꯤ ꯑꯣꯏꯅ ꯊꯣꯏꯗꯣꯛꯅ ꯁꯤꯡꯊꯥꯅꯗꯨꯅ ꯂꯥꯛꯂꯤꯕ ꯒꯦꯝꯁꯅꯤ꯫ ꯒꯦꯝꯁ ꯑꯁꯤ ꯏꯍꯥꯟ ꯍꯥꯟꯅ ꯕ꯭ꯔꯤꯇꯤꯁ ꯑꯦꯝꯄꯥꯌꯔ ꯒꯦꯝꯁ ꯍꯥꯏꯅ ꯏꯪ 1930ꯗ ꯍꯦꯃꯤꯜꯇꯣꯟ, ꯀꯦꯅꯥꯗꯥꯗ ꯄꯥꯡꯊꯣꯛꯄ ꯍꯧꯈꯤꯕꯅꯤ꯫ ꯃꯔꯤꯁꯨꯕ ꯒꯦꯝꯁ ꯐꯥꯎꯕ ꯕ꯭ꯔꯤꯇꯤꯁ ꯑꯦꯝꯄꯥꯌꯔ ꯒꯦꯝꯁ ꯍꯥꯏꯅ ꯄꯥꯡꯊꯣꯛꯈ꯭ꯔꯕ ꯃꯇꯨꯡꯗ, ꯃꯉꯥꯁꯨꯕꯗꯒꯤ ꯅꯤꯄꯥꯜꯁꯨꯕ ꯐꯥꯎꯕꯅ British Empire and Commonwealth Games ꯍꯥꯏꯅ, ꯑꯗꯨꯒ ꯃꯥꯄꯜꯁꯨꯕꯗꯒꯤ 10ꯁꯨꯕ ꯐꯥꯎꯕꯅ ꯕ꯭ꯔꯤꯇꯤꯁ ꯀꯃꯟꯋꯦꯜꯊ ꯒꯦꯝꯁ ꯍꯥꯏꯅ ꯄꯥꯡꯊꯣꯛꯈꯤ꯫ ꯀꯃꯟꯋꯦꯜꯊ ꯒꯦꯝꯁ ꯍꯥꯏꯅ ꯄꯥꯡꯊꯣꯛꯄ ꯍꯧꯔꯛꯈꯤꯕꯅ 11ꯁꯨꯕ ꯑꯦꯗꯤꯁꯟꯗꯒꯤꯅꯤ꯫ 11ꯁꯨꯕ ꯑꯦꯗꯤꯁꯟ ꯑꯗꯨ ꯍꯧꯈꯤꯕ ꯏꯪ 1978ꯗ ꯑꯦꯗꯃꯣꯟꯇꯣꯟ, ꯀꯅꯥꯗꯥꯗ ꯄꯥꯡꯊꯣꯛꯈꯤꯕꯅꯤ꯫ ꯒꯦꯝꯁ ꯑꯁꯤ ꯀꯃꯟꯋꯦꯜꯊ ꯀꯟꯇ꯭ꯔꯤ ꯇꯦꯔꯤꯇꯣꯔꯤꯁꯤꯡꯗ ꯃꯐꯝ ꯍꯣꯡ ꯍꯣꯡꯗꯨꯅ ꯄꯥꯡꯊꯣꯛꯄꯅꯤ꯫ ꯃꯃꯥꯡꯗ ꯏꯟꯗꯤꯌꯥꯅ ꯌꯨꯝꯕꯨ ꯑꯣꯏꯗꯨꯅ ꯏꯟꯗꯤꯌꯥꯗ ꯄꯥꯡꯊꯣꯛꯄꯁꯨ ꯌꯥꯎꯈ꯭ꯔꯦ꯫ ꯏꯟꯗꯤꯌꯥꯅ ꯌꯨꯝꯕꯨ ꯑꯣꯏꯗꯨꯅ ꯏꯪ 2010ꯗ ꯅ꯭ꯌꯨ ꯗꯦꯜꯂꯤꯗ 19ꯂꯛꯁꯨꯕ ꯀꯃꯟꯋꯦꯜꯊ ꯒꯦꯝꯁ ꯄꯥꯡꯊꯣꯛꯈꯤ꯫ ꯏꯟꯗꯤꯌꯥꯗ ꯄꯥꯡꯊꯣꯛꯈ꯭ꯔꯕ ꯃꯇꯨꯡꯗ 20ꯁꯨꯕ ꯒꯦꯝꯁꯅ ꯁ꯭ꯀꯣꯠꯂꯦꯟꯅ ꯌꯨꯝꯕꯨ ꯑꯣꯏꯗꯨꯅ ꯏꯪ 2014ꯗ ꯒ꯭ꯂꯥꯁꯒꯣꯗ, 21ꯁꯨꯕ ꯒꯦꯝꯁꯅ ꯏꯪ 2018ꯗ ꯑꯣꯁꯇ꯭ꯔꯦꯂꯤꯌꯥꯒꯤ ꯒꯣꯜꯗ ꯀꯣꯁꯇ, 22ꯁꯨꯕ ꯒꯦꯝꯁꯅ ꯏꯪ 2022ꯗ ꯏꯪꯂꯦꯟꯒꯤ ꯕꯤꯔꯃꯤꯡꯍꯥꯝꯗ, ꯑꯗꯨꯒ 23ꯁꯨꯕ ꯒꯦꯝꯁꯅ ꯍꯟꯗꯛ ꯁ꯭ꯀꯣꯠꯂꯦꯟꯒꯤ ꯒ꯭ꯂꯥꯁꯒꯣꯗ ꯄꯥꯡꯊꯣꯛꯈꯤ꯫ ꯃꯊꯪꯒꯤ 24ꯁꯨꯕ ꯒꯦꯝꯁꯅ ꯂꯥꯛꯂꯤꯕ ꯏꯪ 2030ꯗ ꯏꯟꯗꯤꯌꯥꯗ ꯄꯥꯡꯊꯣꯛꯀꯗꯧꯔꯤ꯫ ꯃꯃꯥꯡ ꯆꯍꯤꯒꯤ ꯅꯣꯕꯦꯝꯕꯔ 26ꯇ ꯒ꯭ꯂꯥꯁꯒꯣꯗ ꯄꯥꯡꯊꯣꯛꯈꯤꯕ ꯖꯦꯅꯔꯦꯜ ꯑꯦꯁꯦꯝꯕ꯭ꯂꯤꯗ ꯀꯃꯟꯋꯦꯜꯊ ꯅꯦꯁꯟ 74ꯒꯤ ꯗꯦꯂꯤꯒꯦꯠꯁꯤꯡꯅ ꯂꯥꯛꯂꯤꯕ ꯏꯪ 2030ꯒꯤ 24ꯁꯨꯕ ꯀꯃꯟꯋꯦꯜꯊ ꯒꯦꯝꯁ ꯑꯁꯤ ꯏꯟꯗꯤꯌꯥꯗ ꯄꯥꯡꯊꯣꯛꯄꯗ ꯑꯌꯥꯕ ꯄꯤꯈꯤꯕꯅꯤ꯫ ꯏꯟꯗꯤꯌꯥꯗ 19ꯁꯨꯕ ꯒꯦꯝꯁ ꯄꯥꯡꯊꯣꯛꯈ꯭ꯔꯕ ꯃꯇꯨꯡꯗ ꯑꯅꯤꯔꯛꯁꯨꯕ ꯑꯣꯏꯅ ꯄꯥꯡꯊꯣꯛꯀꯗꯧꯔꯤꯕ 24ꯁꯨꯕ ꯒꯦꯝꯁꯁꯤ ꯃꯄꯨꯡ ꯑꯣꯏꯅ ꯒꯨꯖꯔꯥꯠꯀꯤ ꯈ꯭ꯋꯥꯏꯗꯒꯤ ꯆꯥꯎꯕ ꯁꯤꯇꯤ ꯑꯃ ꯑꯣꯏꯔꯤꯕ ꯑꯍꯃꯦꯗꯕꯥꯗꯇ ꯄꯥꯡꯊꯣꯛꯀꯗꯧꯔꯤ꯫ ꯒꯦꯝꯁ ꯑꯁꯤ ꯄꯥꯡꯊꯣꯛꯅꯕ ꯏꯟꯗꯤꯌꯥꯗ ꯀꯃꯟꯋꯦꯜꯊ ꯐ꯭ꯂꯦꯒ ꯑꯃꯁꯨꯡ ꯕꯦꯇꯟ ꯈꯨꯠꯁꯤꯟꯅꯔꯛꯄꯁꯨ ꯂꯩꯈ꯭ꯔꯦ꯫ ꯀꯃꯟꯋꯦꯜꯊ ꯀꯟꯇ꯭ꯔꯤ ꯇꯦꯔꯤꯇꯣꯔꯤꯁꯤꯡꯒꯤ ꯑꯣꯏꯅ ꯈ꯭ꯋꯥꯏꯗꯒꯤ ꯆꯥꯎꯕ ꯒꯦꯝꯁ ꯑꯁꯤ ꯁꯥꯟꯅꯔꯣꯏ ꯑꯃꯁꯨꯡ ꯑꯣꯐꯤꯁꯤꯌꯦꯜ ꯃꯌꯥꯝ ꯑꯃꯅ ꯁꯔꯨꯛ ꯌꯥꯏ꯫ ꯀꯔꯤꯒꯨꯝꯕꯗ ꯑꯣꯐꯤꯁꯤꯌꯦꯜꯁꯤꯡ ꯌꯥꯎꯔꯒ 6000ꯀꯤ ꯃꯊꯛꯇ ꯁꯔꯨꯛ ꯌꯥꯕꯁꯨ ꯌꯥꯎꯏ꯫ ꯏꯪꯂꯦꯟꯅ ꯌꯨꯝꯕꯨ ꯑꯣꯏꯗꯨꯅ ꯕꯤꯔꯃꯤꯡꯍꯥꯝꯗ ꯄꯥꯡꯊꯣꯛꯈꯤꯕ 22ꯁꯨꯕ ꯒꯦꯝꯁꯇ ꯁꯥꯟꯅꯔꯣꯏ ꯑꯃꯁꯨꯡ ꯑꯣꯐꯤꯁꯤꯌꯦꯜ 6500ꯔꯣꯝꯅ ꯁꯔꯨꯛ ꯌꯥꯈꯤ꯫ ꯒꯦꯝꯁ ꯑꯁꯤꯗ ꯁꯔꯨꯛ ꯌꯥꯕ ꯁꯥꯟꯅꯔꯣꯏ ꯑꯃꯁꯨꯡ ꯑꯣꯐꯤꯁꯤꯌꯦꯜꯁꯤꯡꯒꯤ ꯃꯁꯤꯡ ꯈꯪꯍꯦꯟ ꯍꯦꯟꯒꯠꯂꯛꯈꯤꯕꯁꯤ ꯍꯧꯈꯤꯕ ꯏꯪ 2018ꯒꯤ ꯑꯦꯄ꯭ꯔꯤꯜ 4ꯗꯒꯤ 15 ꯐꯥꯎꯕ ꯑꯣꯁꯇ꯭ꯔꯦꯂꯤꯌꯥꯒꯤ ꯒꯣꯜꯗ ꯀꯣꯁꯇ ꯄꯥꯡꯊꯣꯛꯈꯤꯕ 21ꯁꯨꯕ ꯒꯦꯝꯁ ꯑꯗꯨꯗꯒꯤꯅꯤ꯫ ꯑꯗꯨꯕꯨ ꯍꯧꯈꯤꯕ ꯏꯪ 2014ꯗ ꯒ꯭ꯂꯥꯁꯒꯣꯗ ꯄꯥꯡꯊꯣꯛꯈꯤꯕ 20ꯁꯨꯕ ꯒꯦꯝꯁꯇꯗꯤ ꯁꯥꯟꯅꯔꯣꯏ ꯑꯃꯁꯨꯡ ꯑꯣꯐꯤꯁꯤꯌꯦꯜ 4500 ꯈꯛꯇꯅ ꯁꯔꯨꯛ ꯌꯥꯈꯤ꯫ ꯍꯟꯗꯛꯇ ꯂꯣꯏꯁꯤꯟꯈꯤꯕ 23ꯁꯨꯕ ꯒꯦꯝꯁꯇꯗꯤ ꯑꯃꯨꯛ ꯁꯥꯟꯅꯔꯣꯏ ꯑꯃꯁꯨꯡ ꯑꯣꯐꯤꯁꯤꯌꯦꯜ 6000ꯂꯣꯝꯅ ꯁꯔꯨꯛ ꯌꯥꯈꯤ꯫ ꯍꯟꯗꯛꯀꯤ ꯒꯦꯝꯁꯇ ꯁꯔꯨꯛ ꯌꯥꯈꯤꯕ ꯁꯥꯟꯅꯔꯣꯏ 3000ꯂꯣꯝꯒꯤ ꯃꯅꯨꯡꯗ 120ꯂꯣꯝꯗꯤ ꯏꯟꯗꯤꯌꯥꯒꯤꯅꯤ꯫ ꯏꯟꯗꯤꯌꯥꯒꯤ ꯑꯣꯏꯅ weight lifting, track cycling, swimming, judo, lawn bowls, artistic gymnastics, para athletics, para power lifting, para swimming, wheelchair basketball, para cyclingꯆꯤꯡꯕ ꯇꯣꯉꯥꯟ ꯇꯣꯉꯥꯟꯕ ꯃꯁꯥꯟꯅꯁꯤꯡꯗ ꯁꯥꯟꯅꯔꯣꯏ 120 ꯍꯦꯟꯕꯅ ꯁꯔꯨꯛ ꯌꯥꯈꯤ꯫ ꯏꯟꯗꯤꯌꯥꯒꯤ ꯇꯤꯝ ꯑꯗꯨꯗ ꯆꯅꯃꯝ ꯔꯤꯁꯤꯀꯥꯟꯇ, ꯖꯗꯨꯃꯅꯤ ꯁꯤꯡ, ꯁꯥꯏꯈꯣꯝ ꯃꯤꯔꯥꯕꯥꯏ ꯆꯅꯨ, ꯁꯣꯔꯣꯈꯥꯏꯕꯝ ꯕꯤꯗ꯭ꯌꯥꯔꯥꯅꯤ ꯗꯦꯕꯤ, ꯅꯤꯔꯨꯄꯃꯥ ꯗꯦꯕꯤ ꯁꯦꯔꯥꯝꯅꯆꯤꯡꯕ ꯌꯥꯎꯅ ꯃꯅꯤꯄꯨꯔꯒꯤ ꯁꯥꯟꯅꯔꯣꯏ 10 ꯍꯦꯟꯅ ꯌꯥꯎꯈꯤ꯫ ꯏꯟꯗꯤꯌꯥꯒꯤ ꯒꯣꯜ ꯃꯦꯗꯜꯒꯤ ꯑꯦꯀꯥꯎꯟꯠ ꯃꯅꯤꯄꯨꯔꯒꯤ ꯁꯥꯏꯈꯣꯝ ꯃꯤꯔꯥꯕꯥꯏ ꯆꯅꯨꯅ ꯍꯥꯡꯈꯤ꯫ ꯄꯟꯕ ꯌꯥꯕꯗꯤ, ꯀꯃꯟꯋꯦꯜꯊ ꯒꯦꯝꯁꯇ ꯁꯥꯏꯈꯣꯝ ꯃꯤꯔꯥꯕꯥꯏ ꯆꯅꯨꯅ ꯏꯟꯗꯤꯌꯥꯒꯤ ꯒꯣꯜ ꯃꯦꯗꯜ ꯑꯦꯀꯥꯎꯟꯠ ꯍꯥꯡꯕꯁꯤ ꯊꯪꯅ ꯊꯪꯅꯅ ꯍꯟꯗꯛꯅ ꯑꯍꯨꯝꯂꯛ ꯁꯨꯕꯅꯤ꯫ ꯑꯣꯒꯁ 2ꯗ ꯂꯣꯏꯁꯤꯟꯈꯤꯕ ꯍꯟꯗꯛꯀꯤ 23ꯁꯨꯕ ꯒꯦꯝꯁꯇ ꯃꯦꯗꯜ ꯇꯦꯂꯤꯗ ꯈ꯭ꯋꯥꯏꯒꯤ ꯃꯀꯣꯛꯇ ꯂꯩꯈꯤꯕꯁꯤ ꯑꯣꯁꯇ꯭ꯔꯦꯂꯤꯌꯥꯅꯤ꯫ ꯒꯣꯜ 70, ꯁꯤꯜꯚꯔ 75 ꯑꯃꯁꯨꯡ ꯕ꯭ꯔꯣꯟꯖ 55, ꯄꯨꯟꯅ ꯃꯦꯗꯜ 170 ꯂꯧꯗꯨꯅ ꯈ꯭ꯋꯥꯏꯒꯤ ꯃꯀꯣꯛꯇ ꯂꯩꯈꯤꯕꯅꯤ꯫ ꯏꯪꯂꯦꯟꯅ ꯒꯣꯜ 29, ꯁꯤꯜꯚꯔ 75 ꯑꯃꯁꯨꯡ ꯕ꯭ꯔꯣꯟꯖ ꯑꯍꯨꯝ, ꯄꯨꯟꯅ ꯃꯦꯗꯜ 110 ꯂꯧꯗꯨꯅ ꯑꯅꯤꯁꯨꯕ ꯑꯃꯁꯨꯡ ꯀꯦꯅꯥꯗꯥꯅ ꯒꯣꯜ 19, ꯁꯤꯜꯚꯔ 20 ꯑꯃꯁꯨꯡ ꯕ꯭ꯔꯣꯟꯖ 24, ꯄꯨꯟꯅ ꯃꯦꯗꯜ 63 ꯂꯧꯗꯨꯅ ꯑꯍꯨꯝꯁꯨꯕ ꯇꯥꯈꯤ꯫ ꯏꯟꯗꯤꯌꯥꯅ ꯒꯣꯜ 13, ꯁꯤꯜꯚꯔ 17 ꯑꯃꯁꯨꯡ ꯕ꯭ꯔꯣꯟꯖ ꯃꯥꯄꯟ, ꯄꯨꯟꯅ ꯃꯦꯗꯜ 39 ꯂꯧꯗꯨꯅ ꯃꯔꯤꯁꯨꯕ ꯃꯐꯝ ꯀꯟꯕ ꯉꯝꯈꯤ꯫ ꯑꯗꯨꯕꯨ ꯏꯟꯗꯤꯌꯥꯒꯤ ꯃꯦꯗꯜ ꯃꯁꯤꯡꯗꯤ ꯃꯃꯥꯡꯒꯤ ꯒꯦꯝꯁꯇꯒꯤ ꯍꯟꯗꯛꯅ ꯌꯥꯝꯅ ꯍꯟꯊꯔꯤ꯫ ꯏꯪ 2022ꯗ ꯄꯥꯡꯊꯣꯛꯈꯤꯕ 22ꯁꯨꯕ ꯒꯦꯝꯁꯇ ꯏꯟꯗꯤꯌꯥꯅ ꯒꯣꯜ ꯃꯦꯗꯜ 22, ꯁꯤꯜꯚꯔ ꯃꯦꯗꯜ 16 ꯑꯃꯁꯨꯡ ꯕ꯭ꯔꯣꯟꯖ ꯃꯦꯗꯜ 23, ꯄꯨꯟꯅ ꯃꯦꯗꯜ 61 ꯂꯧꯈꯤꯕꯗ ꯍꯟꯗꯛꯅ ꯒꯣꯜ 13 ꯌꯥꯎꯅ ꯃꯦꯗꯜ 39 ꯈꯛꯇꯃꯛ ꯂꯧꯕ ꯉꯝꯈꯤ꯫ ꯏꯪ 2018ꯒꯤ 21ꯁꯨꯕ ꯒꯦꯝꯁꯇ ꯏꯟꯗꯤꯌꯥꯅ ꯒꯣꯜ 26 ꯌꯥꯎꯅ ꯃꯦꯗꯜ 66 ꯂꯧꯗꯨꯅ ꯃꯦꯗꯜ ꯇꯦꯂꯤꯗ ꯑꯍꯨꯝꯁꯨꯕ ꯃꯐꯝ ꯀꯟꯕ ꯉꯝꯈ꯭ꯔꯕ ꯃꯇꯨꯡ, ꯏꯪ 2022ꯗ ꯃꯦꯗꯜ 61 ꯈꯛꯇꯃꯛ ꯂꯧꯗꯨꯅ ꯃꯦꯗꯜ ꯇꯦꯂꯤꯗ ꯃꯔꯤꯁꯨꯕ ꯃꯐꯝꯗ ꯍꯥꯏꯊꯔꯛꯈꯤꯕꯅꯤ꯫ ꯍꯟꯗꯛ ꯏꯟꯗꯤꯌꯥꯅ ꯃꯦꯗꯜ ꯇꯦꯂꯤꯗ ꯃꯔꯤꯁꯨꯕ ꯃꯐꯝ ꯑꯗꯨꯃꯛ ꯀꯟꯕ ꯉꯝꯈ꯭ꯔꯕꯁꯨ, ꯃꯦꯗꯜ ꯃꯁꯤꯡꯗꯗꯤ ꯌꯥꯝꯅ ꯍꯟꯊꯔꯛꯂꯤꯕꯁꯤꯅ ꯁꯥꯟꯅ ꯈꯣꯠꯅꯕꯒꯤ ꯂꯝꯗ ꯏꯟꯗꯤꯌꯥ ꯐꯔꯤ ꯍꯥꯏꯅ ꯍꯔꯥꯎꯅ ꯂꯩꯊꯣꯛꯄ ꯌꯥꯗ꯭ꯔꯤ꯫ ꯂꯥꯛꯂꯤꯕ ꯏꯪ 2030ꯗ ꯏꯟꯗꯤꯌꯥ ꯃꯁꯥꯅꯁꯨ ꯌꯨꯝꯕꯨ ꯑꯣꯏꯗꯨꯅ ꯄꯥꯡꯊꯣꯛꯀꯗꯧꯔꯤꯕ 24ꯁꯨꯕ ꯒꯦꯝꯁꯇ ꯃꯦꯗꯜ ꯃꯁꯤꯡ ꯌꯥꯝꯅ ꯂꯧꯕ ꯉꯝꯅꯕ ꯍꯧꯖꯤꯛꯇꯒꯤ ꯀꯟꯅ ꯍꯣꯠꯅꯕꯒꯤ ꯇꯉꯥꯏ ꯐꯗꯕ ꯂꯩꯔꯤ꯫